ꯅꯨꯃꯤꯠ 7ꯅꯤꯒꯤ ꯃꯅꯨꯡꯗ ꯁꯖꯥꯜꯒ ꯋꯥꯈꯜ ꯇꯥꯃꯤꯟꯅꯒꯗꯕꯅꯤ꯫ ꯈ꯭ꯔꯤꯁꯇꯤꯌꯥꯟꯒꯤ ꯃꯤꯐꯝ ꯀꯌꯥꯗ ꯃꯁꯥꯅ ꯈ꯭ꯔꯤꯁꯇꯤꯌꯥꯟꯅꯤ ꯍꯥꯏꯖꯕ ꯇꯈꯦꯂꯝꯕꯝ ꯔꯃꯥꯅꯟꯗ ꯀꯧꯕ ꯃꯤꯑꯣꯏ ꯑꯃꯅ ꯑꯇꯣꯞꯄ ꯐꯨꯔꯨꯞꯀꯤ ꯆꯠꯅꯕꯤꯕꯨ ꯊꯑꯣꯏ ꯎꯁꯤꯠꯇꯅ ꯉꯥꯡ ꯁꯛꯂꯨꯕꯒꯤ ꯔꯥꯖ꯭ꯌ ꯁꯚꯥꯒꯤ MP ꯅꯤꯡꯊꯧ ꯂꯩꯁꯦꯝꯕ ꯁꯅꯥꯖꯥꯎꯕ ꯌꯥꯎꯅ ꯑꯣꯔꯒꯅꯥꯏꯖꯦꯁꯟ ꯀꯌꯥꯅ ꯏꯔꯥꯡ ꯍꯧꯔꯛꯄꯗ ꯁꯦꯡꯗꯣꯛ ꯋꯥꯔꯣꯜ ꯊꯝꯗꯨꯅ ꯉꯥꯛꯄꯤꯈꯤꯕꯗ ꯉꯥꯏꯔꯦ꯫ ꯃꯈꯥ ꯇꯥꯅ ꯁꯖꯥꯜꯕꯨ ꯍꯧꯗꯣꯡꯒ ꯄ꯭ꯔꯃꯥꯟ ꯇꯧꯗꯨꯅ ꯅꯣꯛꯅꯕꯒꯤ ꯚꯤꯗꯤꯑꯣ ꯑꯃ ꯁꯣꯁꯤꯌꯦꯜ ꯃꯤꯗꯤꯌꯥꯗ ꯚꯥꯏꯔꯦꯜ ꯆꯠꯂꯛꯄꯗ ꯁꯖꯥꯜ UFOꯅ ꯍꯛꯆꯤꯟꯅ ꯂꯧꯏ ꯍꯥꯏꯅ UFOꯒꯤ ꯁꯦꯀ꯭ꯔꯦꯇꯔꯤ ꯖꯦꯅꯔꯦꯜ ꯃꯩꯔꯥꯕ ꯑꯉꯣꯝꯅ ꯐꯣꯡꯗꯣꯛꯈ꯭ꯔꯦ꯫ ꯉꯁꯤ ꯃꯅꯤꯄꯨꯔ ꯄ꯭ꯔꯦꯁ ꯀ꯭ꯂꯕꯇ ꯄꯥꯡꯊꯣꯛꯈꯤꯕ ꯄꯥꯎꯒꯤ ꯃꯤꯐꯝꯗ ꯃꯍꯥꯛꯅ ꯃꯈꯥ ꯇꯥꯔꯗꯨꯅ, ꯊꯧꯗꯣꯛ ꯑꯁꯤ ꯔꯃꯥꯅꯟꯗꯅ ꯈ꯭ꯔꯤꯁꯇꯤꯌꯥꯟ ꯙꯔꯃꯒꯤ ꯃꯤꯐꯝ ꯑꯃꯗ ꯁꯖꯥꯜꯅꯤ ꯍꯥꯏꯅ ꯑꯥꯏꯗꯦꯟꯇꯤꯐꯥꯏ ꯇꯧꯔꯕ ꯃꯤꯁꯛ ꯑꯃꯗ "ꯄꯥꯕꯨꯡ, ꯅꯪ ꯍꯧꯗꯣꯡꯂꯥ?" ꯍꯥꯏꯅ ꯍꯪꯕꯗ, ꯉꯥꯏꯍꯥꯛ ꯂꯩꯔꯒ "ꯃꯥꯅꯦ, ꯑꯩ ꯍꯧꯗꯣꯡꯅꯤ" ꯍꯥꯏꯅ ꯈꯨꯝꯂꯛꯈꯤ ꯍꯥꯏꯅ ꯃꯥꯅ ꯄꯥꯎꯗꯝꯂꯒ, ꯇꯤꯜꯂꯤꯕ ꯃꯤꯌꯥꯝꯕꯨ ꯅꯣꯛꯍꯟꯗꯨꯅ ꯁꯖꯥꯜꯕꯨ ꯀꯔꯦꯝ ꯀꯊꯥꯏꯅꯈꯤꯕ ꯍꯛꯆꯤꯟꯅ ꯂꯧꯋꯦ꯫ ꯔꯃꯥꯅꯟꯗꯅ ꯍꯤꯔꯝ ꯑꯁꯤꯒꯤ ꯃꯇꯥꯡꯗ ꯏꯪꯅ ꯆꯤꯛꯅ ꯋꯥꯈꯜ ꯇꯥꯃꯤꯟꯅꯅꯕ ꯑꯣꯔꯒꯅꯥꯏꯖꯦꯁꯟ ꯑꯁꯤꯒꯤ ꯁꯦꯟꯇ꯭ꯔꯦꯜ ꯍꯦꯗꯀ꯭ꯋꯥꯔꯇꯔ ꯍꯩꯄꯣꯛꯀꯤ ꯊꯧꯄꯨꯕꯁꯤꯡꯒ ꯄꯥꯎ ꯐꯥꯎꯅꯔꯒ ꯈꯨꯗꯣꯡꯆꯥꯕ ꯃꯐꯝ ꯑꯃꯗ ꯍꯛꯊꯦꯡꯅꯅ ꯐꯝꯃꯤꯟꯅꯔꯒ ꯋꯥꯈꯜ ꯇꯥꯃꯤꯟꯅꯒꯗꯕꯅꯤ, ꯅꯠꯇ꯭ꯔꯒ ꯁꯣꯁꯤꯌꯦꯜ ꯃꯤꯗꯤꯌꯥꯒꯤ ꯈꯨꯠꯊꯥꯡꯗ ꯁꯣꯏꯈ꯭ꯔꯦ ꯂꯥꯟꯈ꯭ꯔꯦ ꯍꯥꯏꯅ ꯁꯦꯡꯗꯣꯛꯀꯗꯕꯅꯤ꯫ ꯃꯁꯤ ꯅꯠꯇ꯭ꯔꯤꯕ ꯐꯥꯎꯕ ꯁꯖꯥꯜꯅ ꯔꯃꯥꯅꯟꯗꯕꯨ ꯅꯦꯒꯦꯇꯤꯚ ꯑꯣꯏꯕ ꯃꯤꯠꯌꯦꯡꯗ ꯊꯝꯒꯅꯤ꯫ ꯀꯩꯗꯧꯅꯨꯡꯗ ꯁꯖꯥꯜꯅ ꯅꯝꯐꯨ ꯍꯥꯐꯨꯗ ꯍꯤꯡꯁꯥꯅ ꯋꯥꯈꯜ ꯇꯥꯃꯤꯟꯅꯕꯒꯤ ꯋꯥꯐꯝ ꯂꯩꯇꯦ꯫ ꯁꯖꯥꯜꯅ ꯂꯝꯗꯝ ꯑꯁꯤꯗ ꯅꯠꯇꯅ ꯃꯥꯂꯦꯝꯗ ꯏꯪ ꯇꯞꯄ ꯅꯨꯡꯁꯤ ꯆꯥꯟꯅꯕ ꯄꯨꯔꯛꯄꯒꯤ ꯄꯥꯟꯗꯝ ꯂꯩ꯫ ꯃꯁꯤ ꯃꯇꯝ ꯆꯨꯞꯄꯒꯤꯅꯤ ꯍꯥꯏꯈꯤ꯫ ꯃꯍꯥꯛꯅ ꯃꯈꯥ ꯇꯥꯔꯗꯨꯅ ꯔꯃꯥꯅꯟꯗꯗ ꯍꯪꯅꯤꯡꯕ ꯋꯥꯍꯪ ꯑꯃꯅ, ꯂꯥꯏꯅꯤꯡ ꯁꯟꯗꯣꯛꯄ ꯃꯇꯝꯗ ꯑꯇꯣꯞꯄ ꯃꯤ ꯀꯥꯡꯂꯨꯞ ꯑꯃꯁꯨꯡ ꯂꯥꯏꯅꯤꯡꯕꯨ ꯍꯨꯟꯗꯨꯅ ꯉꯥꯡꯂꯒ ꯑꯩꯒꯤ ꯑꯣꯏꯕ ꯂꯥꯏꯅꯤꯡꯒꯤ ꯋꯥꯡꯈꯠꯂꯛꯄ ꯑꯣꯏꯍꯟꯒꯗꯕꯅꯤ ꯍꯥꯏꯅ ꯈꯟꯕ꯭ꯔꯥ? ꯃꯍꯥꯛꯇ ꯅꯠꯇꯅ ꯃꯥꯒꯤ ꯋꯥꯈꯜꯂꯣꯟꯗ ꯁꯄꯣꯔꯠ ꯇꯧꯕ ꯈꯨꯗꯤꯡꯃꯛꯇꯁꯨ ꯑꯁꯨꯝꯅ ꯍꯪꯅꯤꯡꯉꯤ꯫ ꯈꯨꯗꯤꯡꯃꯛꯄꯨ ꯁꯤꯡꯅꯕ ꯅꯠꯇꯦ꯫ ꯑꯆꯨꯝꯕ ꯄꯥꯝꯕ ꯄꯨꯝꯅꯃꯛꯄꯨ ꯏꯀꯥꯏ ꯈꯨꯝꯅꯩ ꯍꯥꯏꯈꯤꯕꯒ ꯂꯣꯏꯅꯅ ꯃꯤꯌꯥꯝꯅ ꯃꯥꯒꯤ ꯑꯁꯣꯏꯕ ꯑꯔꯥꯟꯕ ꯈꯨꯗꯤꯡꯃꯛ ꯐꯖꯕ ꯄꯥꯎꯇꯥꯛ ꯄꯤꯗꯨꯅ ꯃꯇꯥꯡ ꯆꯥꯔꯤꯉꯩꯗ ꯁꯦꯝꯗꯣꯛꯃꯤꯟꯅꯍꯧꯁꯤ꯫ ꯁꯖꯥꯜꯅ ꯇꯣꯉꯥꯟ ꯇꯣꯉꯥꯟꯕ ꯐꯨꯔꯨꯞ ꯀꯥꯡꯂꯨꯞ ꯑꯃꯁꯨꯡ ꯂꯥꯏꯅꯤꯡꯕꯨ ꯃꯇꯝ ꯆꯨꯞꯄꯒꯤ ꯑꯣꯏꯅ ꯏꯀꯥꯏ ꯈꯨꯝꯅꯩ ꯍꯥꯏꯈꯤ꯫ ꯃꯅꯤꯄꯨꯔꯗ NRC ꯑꯃꯁꯨꯡ ꯌꯨꯅꯤꯐꯣꯔꯝ ꯂꯦꯟ ꯂꯣ ꯆꯠꯅꯍꯜꯂꯨ ꯍꯥꯏꯅ ꯁꯤꯕ ꯁꯦꯅꯥ ꯃꯅꯤꯄꯨꯔ ꯄ꯭ꯔꯗꯦꯁꯅ ꯒꯕꯔꯅꯔꯗ ꯃꯦꯃꯣꯔꯦꯟꯗꯝ ꯄꯤꯁꯤꯟꯈ꯭ꯔꯦ꯫ ꯎꯈ꯭ꯔꯨꯜꯗ ꯕꯣꯝ ꯄꯣꯈꯥꯏꯍꯟꯗꯨꯅ ꯃꯤꯑꯣꯏ ꯃꯉꯥ ꯁꯣꯛꯍꯟꯈꯤꯕꯗꯨ ꯂꯥꯂꯧꯂꯨꯞ ꯅꯥꯁꯣꯛꯅ ꯆꯠꯊꯈꯤꯕꯅꯤ ꯍꯥꯏꯅ ꯀ꯭ꯂꯦꯝ ꯇꯧꯔꯛꯂꯦ꯫ ꯍꯧꯈꯤꯕ ꯑꯦꯄ꯭ꯔꯤꯜ 3 ꯅꯤꯡꯊꯧꯀꯥꯕ ꯅꯨꯃꯤꯠꯀꯤ ꯅꯨꯃꯤꯗꯥꯡꯋꯥꯏꯔꯝ ꯄꯨꯡ 6ꯀ ꯃꯤꯅꯤꯠ 30ꯔꯣꯝ ꯇꯥꯕ ꯃꯇꯝꯗ ꯎꯈ꯭ꯔꯨꯜ ꯗꯤꯁꯇ꯭ꯔꯤꯛ ꯚ꯭ꯌꯨꯂꯦꯟ ꯕꯖꯥꯔ ꯃꯅꯥꯛꯇ ꯂꯩꯕ ꯇꯥꯡꯈꯨꯜ ꯅꯥꯒꯥ ꯀꯝꯃꯨꯅꯤꯇꯤ ꯁꯦꯟꯇꯔ ꯃꯌꯥꯗ ꯕꯣꯝ ꯄꯣꯈꯥꯏꯍꯟꯗꯨꯅ ꯅꯟ ꯂꯣꯀꯦꯜ ꯃꯉꯥ ꯑꯁꯣꯛ ꯑꯄꯟ ꯅꯪꯍꯟꯈꯤꯕꯗꯨ ꯑꯥꯏꯟꯅ ꯊꯤꯡꯈ꯭ꯔꯕ ꯂꯥꯂꯧꯂꯨꯞ ꯅꯦꯁꯅꯦꯂꯤꯁ ꯁꯣꯁꯤꯌꯦꯂꯤꯁ ꯀꯥꯎꯟꯁꯤꯜ ꯑꯣꯐ ꯀꯪꯂꯩ, ꯅꯥꯁꯣꯛꯅ ꯆꯠꯊꯈꯤꯕꯅꯤ ꯍꯥꯏꯅ ꯀ꯭ꯂꯦꯝ ꯇꯧꯔꯛꯂꯦ꯫ ꯅꯥꯁꯣꯛꯀꯤ ꯄꯕ꯭ꯂꯤꯁꯤꯇꯤ ꯁꯦꯀ꯭ꯔꯦꯇꯔꯤ S ꯁꯤꯔꯥꯠꯅ ꯊꯥꯗꯣꯔꯛꯄ ꯆꯦꯔꯣꯜ ꯑꯃꯒꯤ ꯃꯇꯨꯡ ꯏꯟꯅꯗꯤ, ꯕꯣꯝ ꯄꯣꯈꯥꯏꯍꯟꯈꯤꯕ ꯑꯗꯨ ꯃꯐꯝ ꯑꯗꯨꯗ ꯂꯩꯔꯤꯕ ꯗꯨꯀꯥꯟꯁꯤꯡꯅ ꯂꯨꯞ ꯑꯁꯤꯗ ꯔꯦꯖꯤꯁꯇꯔ ꯇꯧꯒꯗꯕꯅꯤ꯫ ꯂꯨꯞ ꯑꯁꯤꯅ ꯂꯝꯗꯝ ꯑꯁꯤꯒꯤ ꯑꯥꯏꯗꯦꯟꯇꯤꯇꯤ ꯑꯃꯁꯨꯡ ꯀꯜꯆꯔꯕꯨ ꯏꯀꯥꯏ ꯈꯨꯝꯅꯕ, ꯂꯝꯗꯝ ꯑꯁꯤꯒꯤ ꯃꯤꯑꯣꯏ ꯑꯃꯁꯨꯡ ꯃꯄꯥꯟ ꯂꯝꯗꯒꯤ ꯂꯥꯛꯄ ꯃꯤꯑꯣꯏꯁꯤꯡꯕꯨ ꯏꯀꯥꯏ ꯈꯨꯝꯅꯕ ꯎꯠꯂꯦ꯫ ꯑꯗꯨꯕꯨ ꯂꯝꯗꯝ ꯑꯁꯤꯒꯤ ꯑꯥꯏꯗꯦꯟꯇꯤꯇꯤ ꯑꯃꯁꯨꯡ ꯆꯠꯅꯕꯤꯁꯤꯡꯕꯨ ꯀꯔꯤꯁꯨ ꯅꯠꯇꯅ ꯀꯔꯕꯥꯔꯒꯤꯗꯃꯛ ꯀꯥꯟꯅꯅꯕ ꯍꯣꯠꯅꯔꯛꯂꯕꯗꯤ ꯃꯗꯨꯗ ꯂꯨꯞ ꯑꯁꯤꯅ ꯌꯥꯕ ꯉꯝꯂꯣꯏ ꯍꯥꯏꯔꯦ꯫ ꯆꯦꯔꯣꯜ ꯑꯁꯤꯅ ꯍꯥꯏ, ꯀꯪꯂꯩꯅ ꯀꯣꯜꯂꯤꯕ ꯃꯐꯝ ꯑꯁꯤ ꯃꯅꯤꯄꯨꯔ ꯁ꯭ꯇꯦꯠ ꯍꯥꯏꯅ ꯈꯪꯅꯔꯤꯕ ꯃꯤꯇꯩ, ꯃꯩꯇꯩ ꯑꯃꯁꯨꯡ ꯇꯥꯡꯈꯨꯜꯁꯤꯡꯅ ꯁꯅꯥ ꯂꯩꯕꯥꯛ ꯍꯥꯏꯅ ꯈꯪꯅꯔꯤꯕ ꯃꯅꯤꯄꯨꯔ, ꯅꯥꯒꯥꯂꯦꯟ, ꯑꯁꯥꯝ ꯑꯃꯁꯨꯡ ꯑꯔꯨꯅꯥꯆꯜ ꯄ꯭ꯔꯗꯦꯁ ꯑꯁꯤꯅꯤ ꯍꯥꯏꯔꯦ꯫ ꯎꯈ꯭ꯔꯨꯜꯒꯤ ꯕꯣꯝ ꯕ꯭ꯂꯥꯁꯇ ꯆꯦꯟꯅꯕ ꯑꯣꯚꯔꯒ꯭ꯔꯥꯎꯟꯗ ꯊꯕꯛ ꯇꯧꯕ ꯃꯃꯥ ꯃꯆꯥ ꯐꯥꯔꯦ꯫ ꯎꯈ꯭ꯔꯨꯜ ꯗꯤꯁꯇ꯭ꯔꯤꯛꯀꯤ ꯇꯣꯉꯥꯟ ꯇꯣꯉꯥꯟꯕ ꯃꯐꯝꯁꯤꯡꯗ ꯕꯣꯝ ꯄꯣꯈꯥꯏꯍꯟꯕꯒꯤ ꯊꯧꯗꯣꯛꯇ ꯆꯦꯟꯅꯕ ꯃꯅꯤꯄꯨꯔ ꯅꯥꯒꯥ ꯄꯤꯄꯜꯁ ꯐ꯭ꯔꯟꯠ, MNPFꯀꯤ ꯑꯣꯚꯔꯒ꯭ꯔꯥꯎꯟ ꯋꯥꯔꯀꯔ ꯑꯣꯏꯕꯤ ꯃꯃꯥ ꯃꯆꯥ ꯄꯣꯠꯂꯝ ꯀꯌꯥꯒ ꯀꯣꯟꯅꯅ ꯄꯨꯂꯤꯁꯅ ꯐꯥꯒꯠꯄ ꯉꯝꯈ꯭ꯔꯦ꯫ ꯄꯥꯎ ꯑꯁꯤꯅ ꯍꯥꯏ, 16ꯁꯨꯕ ARꯒꯤ ꯃꯥꯏꯀꯩꯗꯒꯤ ꯌꯥꯏꯉꯪꯄꯣꯛꯄꯤ ꯕꯖꯥꯔ ꯑꯦꯔꯤꯌꯥꯗ ꯂꯥꯂꯧꯂꯨꯞ ꯈꯔꯒꯤ ꯃꯤꯑꯣꯏ ꯈꯔ ꯂꯩꯔꯦ ꯍꯥꯏꯅ ꯄꯤꯔꯛꯄ ꯄꯥꯎꯒꯤ ꯃꯇꯨꯡ ꯏꯟꯅ, ꯂꯤꯈꯨꯟ ꯑꯃꯒꯤ ꯃꯇꯨꯡ ꯏꯟꯅ ꯁ꯭ꯄꯦꯁꯤꯌꯦꯜ ꯀꯃꯥꯟꯗꯣ ꯌꯨꯅꯤꯠ ꯈꯥꯕꯩꯁꯣꯏ, CDO Imphal west, CDO Imphal ꯏꯁ, ꯎꯈ꯭ꯔꯨꯜ ꯗꯤꯁꯇ꯭ꯔꯤꯛ ꯄꯨꯂꯤꯁ ꯑꯃꯗꯤ ꯅꯨꯄꯤ ꯄꯨꯂꯤꯁ ꯌꯥꯎꯕ ꯑꯄꯨꯟꯕ ꯇꯤꯝ ꯑꯃꯅ ꯌꯥꯏꯉꯪꯄꯣꯛꯄꯤ ꯑꯋꯥꯡ ꯂꯩꯀꯥꯏꯗ ꯂꯩꯕ ꯊꯤꯉꯣꯝ ꯔꯕꯤꯟꯗ꯭ꯔꯣ ꯁꯤꯡ, ꯆꯍꯤ 49, ꯑꯄꯣꯛꯄ ꯂꯩꯈꯤꯗ꯭ꯔꯕ TH ꯇꯣꯝꯕꯤ ꯁꯤꯡꯍꯒꯤ ꯌꯨꯝꯗ ꯊꯤꯕ ꯍꯨꯝꯕꯒꯤ ꯊꯕꯛ ꯆꯠꯊꯕꯗ MNPFꯀꯤ ꯑꯣꯚꯔꯒ꯭ꯔꯥꯎꯟ ꯋꯥꯔꯀꯔ ꯑꯣꯏꯕꯤ ꯃꯃꯥ ꯃꯆꯥ ꯑꯅꯤ ꯑꯗꯨ ꯐꯥꯒꯠꯄ ꯉꯝꯈꯤꯕꯅꯤ ꯍꯥꯏꯔꯦ꯫ ꯐꯥꯔꯕ ꯅꯨꯄꯤ ꯑꯅꯤ ꯑꯗꯨꯗꯤ ꯎꯈ꯭ꯔꯨꯜ ꯗꯤꯁꯇ꯭ꯔꯤꯛꯀꯤ ꯅꯣꯡꯗꯝꯇꯤ ꯚꯤꯂꯦꯖꯇꯒꯤ ꯖꯣꯔꯍꯥ ꯖꯥꯖꯣ, ꯆꯍꯤ 42, ꯃꯄꯨꯔꯣꯏꯕ ꯔꯨꯏꯁꯨꯝꯍꯥꯎ ꯖꯥꯖꯣ ꯑꯃꯗꯤ ꯂꯩꯁꯥ ꯖꯥꯖꯣ, ꯆꯍꯤ 22, ꯑꯄꯣꯛꯄ ꯔꯨꯏꯁꯨꯝꯍꯥꯎ ꯖꯥꯖꯣ ꯀꯧꯏ꯫ ꯃꯈꯣꯏ ꯑꯅꯤꯕꯨ ꯑꯆꯝꯕ ꯋꯥꯍꯪ ꯄꯥꯎꯍꯪ ꯆꯠꯊꯕꯗ ꯃꯅꯤꯄꯨꯔ ꯅꯥꯒꯥ ꯄꯤꯄꯜꯁ ꯐ꯭ꯔꯟꯠꯀꯤ ꯑꯣꯚꯔꯒ꯭ꯔꯥꯎꯟ ꯋꯥꯔꯀꯔꯅꯤ ꯍꯥꯏꯕ ꯈꯪꯕ ꯉꯝꯈꯤ꯫ ꯐꯥꯔꯕ ꯖꯣꯔꯍꯥ ꯖꯥꯖꯣꯒꯤ ꯃꯄꯨꯔꯣꯏꯕ ꯔꯨꯏꯁꯨꯝꯍꯥꯎ ꯖꯥꯖꯣ ꯂꯥꯂꯧꯂꯨꯞ ꯑꯁꯤꯒꯤ ꯐꯥꯏꯅꯥꯟꯁ ꯁꯦꯀ꯭ꯔꯦꯇꯔꯤꯅ ꯃꯍꯥꯛꯀꯤ ꯄꯥꯎꯇꯥꯛ ꯃꯇꯨꯡ ꯏꯟꯅ ꯂꯨꯞ ꯑꯗꯨꯅ ꯃꯤꯌꯥꯝꯗ ꯗꯤꯃꯥꯟ ꯇꯧꯕ ꯁꯦꯟꯐꯝꯁꯤꯡ ꯂꯧꯈꯠꯄ ꯑꯃꯗꯤ ꯈꯨꯠꯂꯥꯏꯁꯤꯡ ꯄꯨꯊꯣꯛ ꯄꯨꯁꯤꯟ ꯇꯧꯕꯒꯤ ꯊꯕꯛꯇ ꯆꯦꯟꯅꯩ꯫ ꯃꯃꯥꯡ ꯊꯥꯗꯁꯨ ꯗꯤꯃꯥꯟꯒꯤ ꯁꯦꯟꯐꯝ ꯂꯧꯈꯠꯂꯕ ꯃꯇꯨꯡ ꯖꯤꯄꯦ ꯁꯤꯖꯤꯟꯅꯗꯨꯅ ꯕꯦꯡꯛꯀꯤ ꯈꯨꯠꯊꯥꯡꯗ ꯁꯦꯟ ꯊꯥꯗꯣꯛ ꯊꯥꯖꯤꯟ ꯇꯧꯈꯤ ꯍꯥꯏꯕꯁꯨ ꯈꯪꯕ ꯉꯝꯂꯦ ꯍꯥꯏꯔꯦ꯫ ꯃꯃꯥ ꯃꯆꯥ ꯑꯅꯤ ꯑꯗꯨꯒꯤ ꯃꯣꯕꯥꯏꯜ ꯐꯣꯟ ꯑꯃꯗꯤ ꯆꯥꯅ ꯊꯛꯅꯕ ꯄꯣꯠꯂꯝ ꯀꯌꯥꯁꯨ ꯐꯪꯂꯦ꯫ ꯃꯈꯥ ꯇꯥꯅ ꯋꯥꯍꯪ ꯄꯥꯎꯍꯪ ꯆꯠꯊꯅꯕ ꯌꯥꯏꯉꯪꯄꯣꯛꯄꯤ ꯄꯨꯂꯤꯁ ꯁ꯭ꯇꯦꯁꯟꯗ ꯈꯨꯠꯁꯤꯟꯅꯈ꯭ꯔꯦ ꯍꯥꯏꯔꯦ꯫